ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯤꯂꯤꯃꯤꯇꯦꯁꯟ ꯇꯧꯒꯅꯤ ꯍꯥꯏꯕꯕꯨ ꯁꯤꯡꯅꯔꯛꯈꯤꯕ PIL ꯑꯃꯁꯨ ꯍꯥꯏ ꯀꯣꯔꯠꯅ ꯗꯤꯁꯄꯣꯖ ꯇꯧꯈ꯭ꯔꯦ꯫ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯂꯣ ꯑꯦꯟ ꯖꯁꯇꯤꯁꯅ ꯐꯦꯕ꯭ꯔꯨꯋꯥꯔꯤ 28, 2020ꯗ ꯊꯣꯛꯈꯤꯕ notification number SO 905 close E ꯑꯃꯁꯨꯡ ꯅꯨꯃꯤꯠ ꯑꯗꯨꯃꯛꯇꯗ ꯊꯣꯛꯈꯤꯕ ꯅꯣꯇꯤꯐꯤꯀꯦꯁꯟ ꯅꯝꯕꯔ SO 286 close Eꯒꯤ ꯃꯇꯨꯡ ꯏꯟꯅ ꯃꯅꯤꯄꯨꯔ ꯌꯥꯎꯅ ꯁ꯭ꯇꯦꯠ ꯈꯔꯒꯤ ꯄꯥꯔꯂꯤꯌꯥꯃꯦꯟꯇꯔꯤ ꯑꯃꯁꯨꯡ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡ ꯗꯤꯂꯤꯃꯤꯇꯦꯁꯟ ꯇꯧꯒꯅꯤ ꯍꯥꯏꯔꯛꯈꯤꯕ ꯑꯃꯁꯨꯡ ꯃꯤꯅꯤꯁꯇ꯭ꯔꯤ ꯑꯁꯤꯅ ꯃꯥꯔꯆ 6, 2020ꯗ ꯊꯣꯛꯈꯤꯕ ꯑꯇꯣꯞꯄ ꯅꯣꯇꯤꯐꯤꯀꯦꯁꯟ ꯅꯝꯕꯔ SO 1015Eꯗꯅ ꯄꯥꯡꯊꯣꯛꯀꯅꯤ ꯍꯥꯏꯔꯤꯕ ꯗꯤꯂꯤꯃꯤꯇꯦꯁꯟ ꯑꯁꯤꯒꯤꯗꯃꯛ ꯀꯃꯤꯁꯟ ꯑꯃ ꯁꯦꯝꯂꯒꯅꯤ ꯍꯥꯏꯈꯤꯕꯕꯨ ꯆꯦꯂꯦꯟꯖ ꯇꯧꯔꯛꯈꯤꯕ PIL ꯑꯃꯁꯨ ꯍꯥꯏ ꯀꯣꯔꯠ ꯑꯣꯐ ꯃꯅꯤꯄꯨꯔꯅ ꯏꯟꯐ꯭ꯔꯦꯛꯁꯟ ꯑꯣꯏꯔꯦ ꯍꯥꯏꯕꯗꯒꯤ ꯗꯤꯁꯄꯣꯖ ꯇꯧꯈ꯭ꯔꯦ꯫ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ PV Sanjoy Kumar ꯑꯃꯁꯨꯡ ꯖꯁꯇꯤꯁ ꯈ꯭ꯋꯥꯏꯔꯥꯛꯄꯝ ꯅꯣꯕꯤꯟ ꯑꯅꯤꯒꯤ ꯗꯤꯕꯤꯖꯟ ꯕꯦꯟꯆꯅ ꯊꯥ ꯑꯁꯤꯒꯤ 16ꯇ ꯄꯤꯈꯤꯕ ꯑꯣꯔꯗꯔ ꯑꯃꯗ ꯗꯤꯁꯄꯣꯖ ꯇꯧꯈ꯭ꯔꯕ ꯗꯤꯂꯤꯃꯤꯇꯦꯁꯟꯒ ꯃꯔꯤ ꯂꯩꯅꯅ ꯄꯕ꯭ꯂꯤꯛ ꯏꯟꯇꯔꯦꯁ ꯂꯤꯇꯤꯒꯦꯁꯟ, PIL ꯑꯗꯨꯒꯤ ꯅꯝꯕꯔ 28 ꯑꯣꯐ 2020ꯅꯤ꯫ PIL ꯑꯁꯤ ꯃꯅꯤꯄꯨꯔꯗ ꯂꯩꯔꯤꯕ ꯃꯅꯤꯄꯨꯔ ꯅꯦꯁꯅꯦꯜ ꯗꯦꯃꯣꯀ꯭ꯔꯦꯇꯤꯛ ꯐ꯭ꯔꯟꯠ, MNDF ꯌꯥꯎꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯃꯔꯤꯒꯤ ꯃꯤꯍꯨꯠꯁꯤꯡꯕꯨ ꯂꯨꯆꯤꯡꯂꯗꯨꯅ ꯃꯣꯏꯔꯥꯡꯊꯦꯝ ꯇꯣꯝꯕꯤꯅ ꯐꯥꯏꯜ ꯇꯧꯔꯛꯈꯤꯕꯅꯤ꯫ ꯑꯄꯨꯟꯕ ꯄꯦꯇꯤꯁꯅꯔ ꯃꯔꯤꯒꯤ PIL ꯑꯁꯤꯒꯤ ꯔꯦꯁꯄꯣꯟꯗꯦꯟꯠꯁꯤꯡ ꯌꯨꯅꯤꯌꯟ ꯑꯣꯐ ꯏꯟꯗꯤꯌꯥ ꯑꯃꯁꯨꯡ ꯗꯤꯂꯤꯃꯤꯇꯦꯁꯟꯒ ꯃꯔꯤ ꯂꯩꯅꯕ ꯑꯣꯊꯣꯔꯤꯇꯤꯁꯤꯡꯒꯤ ꯑꯣꯐꯤꯁꯤꯌꯦꯜ ꯃꯉꯥꯅꯤ꯫ ꯍꯥꯏ ꯀꯣꯔꯠꯀꯤ ꯗꯤꯕꯤꯖꯟ ꯕꯦꯟꯆꯅ PIL ꯑꯗꯨ ꯂꯧꯈꯠꯇꯨꯅ ꯈꯟꯅꯈꯤꯕꯗ ꯄꯦꯇꯤꯁꯅꯔꯁꯤꯡꯒꯤ ꯃꯥꯏꯀꯩꯗ ꯀꯥꯎꯟꯁꯤꯜ TH ꯖꯨꯒꯦꯟꯗ꯭ꯔꯣꯅ ꯂꯦꯞꯈꯤ꯫ ꯑꯗꯨꯒ ꯔꯦꯁꯄꯣꯟꯗꯦꯟꯠꯁꯤꯡꯒꯤ ꯃꯅꯨꯡꯗꯒꯤ ꯁ꯭ꯇꯦꯠ ꯔꯦꯁꯄꯣꯟꯗꯦꯟꯠꯁꯤꯡꯒꯤ ꯃꯥꯏꯀꯩꯗꯅ ꯑꯦꯗꯤꯁꯅꯦꯜ ꯑꯦꯗꯚꯣꯀꯦꯠ ꯖꯦꯅꯔꯦꯜ ꯂꯦꯅꯤꯟ ꯍꯤꯖꯝꯅ ꯂꯦꯞꯈꯤ꯫ ꯑꯃꯔꯣꯝꯗ ꯌꯨꯅꯤꯌꯟ ꯑꯣꯐ ꯏꯟꯗꯤꯌꯥꯒꯤ ꯃꯥꯏꯀꯩꯗꯅ ꯑꯦꯁꯤꯁꯇꯦꯟꯠ ꯁꯣꯂꯤꯁꯤꯇꯔ ꯖꯦꯅꯔꯦꯜ, ASG, S ꯁꯨꯔꯦꯁꯅ ꯂꯦꯞꯈꯤ꯫ ꯆꯤꯐ ꯖꯁꯇꯤꯁꯅ ꯂꯨꯆꯤꯡꯕ ꯕꯦꯟꯆ ꯑꯁꯤꯅ ꯄꯦꯇꯤꯁꯅꯔꯒꯤ ꯃꯥꯏꯀꯩꯗ ꯂꯦꯞꯈꯤꯕ ꯀꯥꯎꯟꯁꯤꯜꯒꯤ ꯌꯥꯎꯅ ꯔꯦꯁꯄꯣꯟꯗꯦꯟꯠꯁꯤꯡꯒꯤ ꯃꯍꯨꯠ ꯁꯤꯟꯗꯨꯅ ꯂꯦꯞꯈꯤꯕ ꯀꯥꯎꯟꯁꯤꯜꯁꯤꯡꯒꯤꯁꯨ ꯁꯕꯃꯤꯁꯟꯁꯤꯡ ꯇꯥꯈꯤ꯫ ꯑꯇꯣꯞꯄ ꯄꯥꯎ ꯑꯃꯗꯅ, MHRCꯅ ꯀꯝꯄ꯭ꯂꯦꯟ ꯀꯦꯁ ꯑꯅꯤꯒꯤ ꯄ꯭ꯔꯣꯁꯤꯗꯤꯡ ꯆꯠꯊꯔꯒ ꯔꯤꯄꯣꯔꯠ ꯀꯧꯈ꯭ꯔꯦ꯫ ꯂꯝꯐꯦꯜꯄꯥꯠ ꯀꯣꯔꯠ ꯀꯝꯄ꯭ꯂꯦꯛꯁꯇ ꯂꯩꯕ ꯃꯅꯤꯄꯨꯔ ꯍ꯭ꯌꯨꯃꯦꯟ ꯔꯥꯏꯠꯁ ꯀꯃꯤꯁꯟ, MHRCꯅ ꯀꯝꯄ꯭ꯂꯦꯟ ꯀꯦꯁꯁꯤꯡ ꯑꯣꯏꯅ ꯔꯦꯖꯤꯁꯇꯔ ꯇꯧꯗꯨꯅ ꯂꯧꯈꯠꯄ ꯇꯣꯉꯥꯟ ꯇꯣꯉꯥꯟꯕ ꯀꯦꯁ ꯑꯅꯤꯒꯤ ꯄ꯭ꯔꯣꯁꯤꯗꯤꯡꯁꯤꯡ ꯀꯃꯤꯁꯟꯒꯤ ꯑꯦꯛꯇꯤꯡ ꯆꯦꯌꯔꯄꯔꯁꯟ ꯈꯥꯏꯗꯦꯝ ꯃꯅꯤꯒꯤ ꯀꯣꯔꯝꯗ ꯆꯠꯊꯔꯕ ꯃꯇꯨꯡꯗ ꯃꯔꯤ ꯂꯩꯅꯔꯤꯕ ꯂꯣꯏꯁꯪꯁꯤꯡꯒꯤ ꯑꯣꯐꯤꯁꯤꯌꯦꯜ ꯔꯦꯁꯄꯣꯟꯁꯤꯁꯤꯡꯗ ꯔꯤꯄꯣꯔꯠ ꯄꯤꯔꯛꯅꯅꯕ ꯈꯪꯍꯟꯈꯤꯕꯒ ꯂꯣꯏꯅꯅ ꯃꯈꯣꯏꯒꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯄꯒꯤ ꯔꯤꯄꯣꯔꯠ ꯁꯕꯃꯤꯠ ꯇꯧꯔꯛꯅꯅꯕ ꯈꯪꯍꯟꯈ꯭ꯔꯦ꯫ ꯀꯃꯤꯁꯟꯅ ꯊꯥ ꯑꯁꯤꯒꯤ 16ꯇ ꯆꯠꯊꯈꯤꯕ ꯄ꯭ꯔꯣꯁꯤꯗꯤꯡꯁꯤꯡ ꯑꯗꯨ ꯀꯝꯄ꯭ꯂꯦꯟ ꯀꯦꯁ ꯅꯝꯕꯔ 31 ꯑꯣꯐ 2021 ꯑꯃꯁꯨꯡ 33 ꯑꯣꯐ 2021ꯒꯤꯅꯤ꯫ ꯑꯍꯥꯟꯕꯒꯤ ꯀꯝꯄ꯭ꯂꯦꯟ ꯀꯦꯁ ꯑꯁꯤꯒꯤ ꯖꯤꯔꯤꯕꯥꯝ ꯖꯤꯂꯥ ꯄꯔꯤꯁꯠꯀꯤ ꯎꯄ ꯑꯙ꯭ꯌꯛꯁ Th ꯁꯣꯃꯔꯖꯤꯠ ꯑꯃꯁꯨꯡ ꯂꯇꯤꯡꯈꯥꯜ ꯒ꯭ꯔꯥꯝ ꯄꯟꯆꯥꯌꯠꯀꯤ ꯄ꯭ꯔꯙꯥꯟ ꯃꯟꯈꯟꯂꯥꯜ ꯅꯃꯥꯁꯨꯗ꯭ꯔꯅ ꯄꯦꯇꯤꯁꯅꯔꯁꯤꯡ ꯑꯣꯏꯗꯨꯅ ꯐꯥꯏꯜ ꯇꯧꯔꯛꯈꯤꯕꯅꯤ꯫ ꯄꯦꯇꯤꯁꯅꯔ ꯑꯅꯤꯒꯤ ꯀꯝꯄ꯭ꯂꯦꯟ ꯀꯦꯁ ꯑꯁꯤꯒꯤ ꯔꯦꯁꯄꯣꯟꯗꯦꯟꯠꯁꯤꯡꯅ ꯃꯅꯤꯄꯨꯔ ꯂꯩꯉꯥꯛꯀꯤ ꯀꯃꯤꯁꯅꯔ ꯑꯦꯖꯨꯀꯦꯁꯟ ꯑꯃꯁꯨꯡ Commissioner Veterinary and Animal Husbandry Departmentꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯂꯩꯕꯥꯛꯀꯤ ꯃꯥꯌꯣꯛꯇ ꯁꯣꯁꯤꯌꯦꯜ ꯃꯦꯗꯤꯌꯥ ꯂꯥꯟꯅ ꯁꯤꯖꯤꯟꯅꯔꯛꯄꯗ ꯇꯨꯃꯤꯟꯅ ꯂꯩꯊꯣꯛꯂꯣꯏ꯫ ꯂꯩꯕꯥꯛꯀꯤ ꯃꯥꯌꯣꯛꯇ ꯁꯣꯁꯤꯌꯦꯜ ꯃꯦꯗꯤꯌꯥ ꯄ꯭ꯂꯦꯠꯐꯣꯔꯝꯁꯤꯡ ꯑꯔꯥꯟꯕ ꯃꯑꯣꯡꯗ ꯁꯤꯖꯤꯟꯅꯔꯛꯄ ꯇꯥꯔꯕꯗꯤ ꯇꯨꯃꯤꯟꯅ ꯈꯛ ꯌꯦꯡꯗꯨꯅ ꯂꯩꯊꯣꯛꯂꯣꯏ ꯍꯥꯏꯅ Union Information and Technology Minister Ravi Shankar ꯄ꯭ꯔꯁꯥꯗꯅ ꯐꯣꯡꯗꯣꯛꯈ꯭ꯔꯦ꯫ ꯀꯣꯡꯒ꯭ꯔꯦꯁꯀꯤ ꯂꯨꯆꯤꯡꯕ GC ꯆꯟꯗ꯭ꯔꯁꯦꯈꯔꯅ ꯍꯥꯎꯁꯇ ꯄꯨꯈꯠꯂꯛꯄ ꯋꯥꯐꯝ ꯑꯁꯤꯒꯤ ꯄꯥꯎꯈꯨꯝꯗ ꯃꯤꯅꯤꯁꯇꯔꯅ ꯍꯥꯏꯈꯤ, ꯂꯩꯕꯥꯛ ꯑꯁꯤꯗ ꯍꯧꯖꯤꯛ ꯍꯧꯖꯤꯛ ꯐꯦꯁꯕꯨꯛ ꯑꯃꯗꯤ ꯋꯥꯠꯁꯑꯦꯞꯅꯆꯤꯡꯕ ꯁꯣꯁꯤꯌꯦꯜ ꯃꯦꯗꯤꯌꯥ ꯄ꯭ꯂꯦꯠꯐꯣꯔꯝ ꯁꯤꯖꯤꯟꯅꯕ ꯃꯤꯑꯣꯏ ꯀ꯭ꯔꯣꯔ 140 ꯍꯦꯟꯅ ꯂꯩ꯫ ꯍꯥꯏꯔꯤꯕ ꯃꯤꯑꯣꯏꯁꯤꯡ ꯑꯗꯨꯅ ꯃꯁꯥꯒꯤ ꯑꯅꯤꯡꯕꯗ ꯑꯄꯥꯝꯕ ꯃꯇꯨꯡ ꯏꯟꯅ ꯂꯂꯣꯟ ꯏꯇꯤꯛ ꯇꯧꯕꯗ ꯑꯀꯥꯏꯕ ꯂꯩꯇ꯭ꯔꯦ꯫ ꯂꯩꯕꯥꯛꯀꯤ ꯃꯥꯌꯣꯛꯇ ꯁꯣꯁꯤꯌꯦꯜ ꯃꯦꯗꯤꯌꯥ ꯄ꯭ꯂꯦꯠꯐꯣꯔꯝꯁꯤꯡ ꯂꯥꯟꯅ ꯁꯤꯖꯤꯟꯅꯔꯛꯂꯕꯗꯤ ꯇꯨꯃꯤꯟꯅ ꯈꯛ ꯂꯩꯊꯣꯛꯂꯣꯏ꯫ ꯃꯤꯑꯣꯏ ꯈꯨꯖꯣꯛ ꯈꯔꯈꯛꯅ ꯏꯟꯇꯔꯅꯦꯠ ꯁꯤꯖꯤꯟꯅꯒꯗꯕ ꯅꯠꯇꯦ ꯍꯥꯏꯅ ꯄꯜꯂꯗꯨꯅ ꯃꯍꯥꯛꯅ ꯍꯥꯏꯈꯤ, ꯁꯨꯞꯅꯒꯤ ꯀꯝꯄꯅꯤ ꯈꯔꯈꯛꯅ ꯏꯟꯇꯔꯅꯦꯠꯀꯤ ꯈꯨꯗꯣꯡꯆꯥꯕ ꯂꯧꯅꯕ ꯍꯣꯠꯅꯔꯛꯂꯕꯗꯤ ꯂꯩꯉꯥꯛꯅ ꯆꯞ ꯆꯥꯅ ꯑꯊꯤꯡꯕ ꯄꯤꯒꯅꯤ꯫ ꯅꯨꯄꯤ ꯃꯄꯥꯝꯗ ꯁꯤꯔꯝꯈꯤꯕ ꯂꯨꯁꯩꯒꯤ ꯃꯤꯁꯤ ꯃꯔꯝ ꯆꯥꯗꯦ, JAC꯫ Chandel ꯗꯤꯁꯇ꯭ꯔꯤꯛꯀꯤ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯨꯔꯤꯡꯈꯨ ꯚꯤꯂꯦꯖꯇ ꯂꯩꯕ ꯔꯣꯌꯦꯜ ꯃꯪꯒꯣꯜꯖꯥꯎꯒꯤ ꯌꯨꯝꯗ ꯆꯤꯡꯅꯅꯤꯡꯉꯥꯏ ꯑꯣꯏꯕ ꯃꯑꯣꯡꯗ ꯊꯧꯔꯤ ꯌꯥꯟꯗꯨꯅ ꯁꯤꯔꯝꯂꯦ ꯍꯥꯏꯔꯤꯕ ꯃꯪꯒꯣꯜꯖꯥꯎꯒꯤ ꯃꯆꯥꯅꯨꯄꯤ ꯂꯧꯕ Ch ꯂꯨꯁꯩ ꯇꯔꯥꯎ, ꯆꯍꯤ 22, ꯑꯄꯣꯛꯄ Ch ꯀꯣꯗꯔ ꯇꯔꯥꯎ, ꯕꯨꯛꯊ꯭ꯔꯣꯜ ꯚꯤꯂꯦꯖꯀꯤ ꯃꯤꯁꯤꯗ ꯆꯦꯟꯅꯕꯁꯤꯡ ꯂꯩꯉꯥꯛꯅ ꯄꯨꯊꯣꯛꯇ꯭ꯔꯕꯅꯤꯅ ꯑꯀꯟꯕ ꯈꯣꯡꯖꯪ ꯆꯪꯁꯤꯜꯂꯒꯅꯤ ꯍꯥꯏꯅ ꯂꯩꯉꯥꯛꯇ ꯆꯦꯛꯁꯤꯟ ꯋꯥ ꯊꯝꯂꯛꯂꯤ꯫ ꯃꯤꯁꯤ ꯑꯁꯤꯗ ꯆꯦꯟꯅꯕꯁꯤꯡ ꯐꯥꯒꯠꯇꯨꯅ ꯂꯩ ꯆꯩꯔꯥꯛ ꯄꯤꯌꯨ ꯍꯥꯏꯅ ꯉꯔꯥꯡꯗꯒꯤ ꯃꯤꯌꯥꯝꯅ ꯆꯥꯟꯗꯦꯜ ꯗꯤꯁꯇ꯭ꯔꯤꯛꯀꯤ ꯂꯥꯏꯁꯣꯛꯁꯤꯡꯗ ꯋꯥꯀꯠ ꯃꯤꯐꯝ ꯆꯠꯊꯈ꯭ꯔꯕ ꯃꯇꯨꯡꯗ JAC against the suspicious death of the Mr. L Ch ꯂꯨꯁꯩ ꯇꯔꯥꯎꯒꯤ convener Ch ꯀꯣꯁꯥꯡ ꯇꯔꯥꯎꯅ ꯍꯥꯏ, ꯉꯔꯥꯡꯗꯒꯤ ꯆꯠꯊꯔꯛꯄ ꯋꯥꯀꯠ ꯃꯤꯐꯝ ꯑꯗꯨ ꯉꯁꯤ ꯋꯥꯀꯠ ꯃꯤꯐꯝ ꯑꯗꯨ ꯂꯣꯏꯁꯤꯜꯂꯒꯅꯤ꯫ ꯑꯊꯨꯕ ꯃꯇꯝꯗ JAC ꯑꯃꯗꯤ ꯈꯨꯟꯖꯥꯁꯤꯡꯒ ꯑꯄꯨꯟꯕ ꯃꯤꯐꯝ ꯑꯃ ꯄꯥꯡꯊꯣꯛꯇꯨꯅ ꯍꯦꯟꯅ ꯀꯟꯕ ꯃꯈꯜ ꯃꯈꯥ ꯀꯌꯥꯒꯤ ꯈꯣꯡꯖꯪ ꯆꯪꯁꯤꯟꯅꯅꯕ ꯋꯥꯔꯦꯞ ꯂꯧꯔꯒꯅꯤ꯫ ꯑꯀꯟꯕ ꯈꯣꯡꯖꯪ ꯆꯪꯁꯤꯜꯂꯛꯄꯗ ꯑꯐ ꯐꯠꯇꯒꯤ ꯇꯦꯛꯆꯥꯛ ꯈꯨꯗꯤꯡꯃꯛ ꯂꯩꯉꯥꯛꯅ ꯄꯨꯒꯗꯕꯅꯤ ꯍꯥꯏꯅ ꯐꯣꯡꯗꯣꯛꯈꯤ꯫ ꯋꯥꯀꯠ ꯃꯤꯐꯝ ꯑꯗꯨꯗ ꯁꯔꯨꯛ ꯌꯥꯈꯤꯕ Kh ꯖꯨꯂꯤ ꯀꯧꯕꯤ ꯑꯃꯅ ꯍꯥꯏ, Ch ꯂꯨꯁꯩꯒꯤ ꯃꯤꯁꯤ ꯑꯁꯤꯒꯤ ꯃꯇꯥꯡꯗ ꯄꯣꯁꯠꯃꯣꯔꯇꯦꯝꯒꯤ ꯔꯤꯄꯣꯔꯠ ꯑꯁꯤ ꯃꯤꯌꯥꯝꯅ ꯊꯥꯖꯕ ꯉꯝꯗꯦ ꯑꯃꯁꯨꯡ ꯃꯤꯌꯥꯝꯅ ꯆꯤꯡꯅꯔꯤꯕ ꯑꯁꯤꯒ ꯌꯥꯝꯅ ꯆꯥꯎꯅ ꯈꯦꯠꯅꯕ ꯂꯩ꯫ ꯃꯤꯌꯥꯝꯅ ꯆꯤꯡꯅꯕ ꯀꯌꯥ ꯑꯃ ꯂꯩꯕꯅ ꯃꯔꯝ ꯑꯣꯏꯔꯒ ꯂꯩꯉꯥꯛꯀꯤ ꯃꯔꯤ ꯂꯩꯅꯕꯁꯤꯡꯅ ꯑꯊꯨꯕ ꯃꯇꯝꯗ ꯀꯨꯞꯅ ꯊꯤꯖꯤꯟꯕꯤꯗꯨꯅ ꯃꯤꯍꯥꯠ ꯑꯗꯨꯗ ꯆꯦꯟꯅꯕꯁꯤꯡ ꯐꯒꯠꯂꯒ ꯆꯩꯔꯥꯛ ꯄꯤꯌꯨ, ꯃꯗꯨ ꯅꯠꯇ꯭ꯔꯕꯗꯤ ꯍꯦꯟꯅ ꯀꯟꯕ ꯈꯣꯡꯖꯪꯁꯤꯡ ꯆꯪꯁꯤꯟꯅꯅꯕ ꯁꯦꯝ ꯁꯥꯔꯦ ꯐꯣꯡꯗꯣꯛꯈꯤ꯫ ꯋꯥꯀꯠ ꯃꯤꯐꯝ ꯑꯗꯨꯗ ꯂꯣꯏꯁꯤꯜꯂꯛꯄꯗ CS ꯂꯨꯁꯩ ꯇꯔꯥꯎ ꯆꯍꯤ 22 ꯃꯤꯁꯤ ꯃꯤꯌꯥꯝꯅ ꯆꯤꯡꯅꯩ, ꯄꯣꯁ ꯃꯣꯔꯇꯦꯝꯒꯤ ꯔꯤꯄꯣꯔꯠ ꯃꯤꯌꯥꯝꯅ ꯑꯉꯛꯄ ꯐꯥꯎꯋꯦ꯫ ꯂꯧꯗꯨꯅꯔꯒ ꯆꯠꯊꯈꯤꯕ ꯃꯤꯍꯥꯠꯇ ꯆꯦꯟꯅꯕ ꯃꯔꯥꯜ ꯂꯩꯕꯁꯤꯡ ꯐꯒꯠꯇꯨꯅ ꯆꯩꯔꯥꯛ ꯄꯤꯌꯨ ꯍꯥꯏꯅ ꯈꯣꯜꯂꯥꯎ ꯀꯌꯥ ꯂꯥꯎꯈꯤ꯫ ꯄꯟꯕ ꯌꯥꯕꯗꯤ ꯊꯥ ꯑꯁꯤꯒꯤ ꯍꯧꯈꯤꯕ 13ꯗ ꯆꯥꯟꯗꯦꯜ ꯗꯤꯁꯇ꯭ꯔꯤꯛ ꯆꯥꯟꯗꯦꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯨꯔꯤꯡꯈꯨ ꯚꯤꯂꯦꯖꯇ ꯂꯩꯕ ꯔꯣꯌꯦꯜ ꯃꯪꯒꯣꯜꯖꯥꯎꯒꯤ ꯌꯨꯝꯗ ꯆꯤꯡꯅꯅꯤꯡꯉꯥꯏ ꯑꯣꯏꯕ ꯃꯑꯣꯡꯗ ꯊꯧꯔꯤ ꯌꯥꯟꯗꯨꯅ ꯁꯤꯔꯝꯂꯦ ꯍꯥꯏꯔꯤꯕ ꯃꯪꯒꯣꯜꯖꯥꯎꯒꯤ ꯃꯆꯥꯅꯨꯄꯤ ꯂꯧꯕꯤ CS ꯂꯨꯁꯩ ꯇꯔꯣ ꯆꯍꯤ 22 ꯑꯄꯣꯛꯄ CS ꯀꯣꯗꯔ ꯇꯔꯣ ꯕꯣꯛꯊ꯭ꯔꯣꯜ ꯚꯤꯂꯦꯖꯀꯤ ꯃꯤꯁꯤ ꯃꯁꯥ ꯃꯊꯟꯇ ꯊꯧꯔꯤ ꯌꯥꯟꯗꯨꯅ ꯁꯤꯕ ꯑꯣꯏꯐꯝ ꯊꯣꯛꯇꯦ, ꯃꯤꯑꯣꯏ ꯈꯔꯅ ꯃꯇꯝ ꯁꯥꯡꯅ ꯂꯧꯇꯨꯅꯔꯒ ꯍꯥꯠꯇꯣꯛꯄꯤꯕꯅꯤ꯫ ꯃꯤꯁꯤ ꯑꯁꯤꯒꯤ ꯃꯇꯥꯡꯗ ꯆꯞ ꯆꯥꯅ ꯊꯤꯖꯤꯟꯗꯨꯅ ꯃꯔꯥꯜ ꯂꯩꯕꯁꯤꯡ ꯆꯩꯔꯥꯛ ꯄꯤꯌꯨ ꯍꯥꯏꯅ ꯉꯁꯤ ꯆꯥꯟꯗꯦꯜ ꯗꯤꯁꯇ꯭ꯔꯤꯛꯀꯤ ꯂꯥꯏꯁꯣꯛꯁꯤꯡꯗ ꯋꯥꯀꯠ ꯃꯤꯐꯝ ꯆꯠꯊꯈꯤꯕ ꯂꯩꯈ꯭ꯔꯕꯅꯤ꯫ ꯃꯃꯥꯡ ꯆꯍꯤꯗ ꯀꯣꯚꯤꯗꯅ ꯁꯤꯍꯟꯈꯤꯕ ꯃꯁꯤꯡꯗꯒꯤ ꯔꯣꯗ ꯑꯦꯛꯁꯤꯗꯦꯟꯠꯅ ꯁꯤꯍꯟꯈꯤꯕꯅ ꯃꯁꯤꯡ ꯍꯦꯜꯂꯦ꯫ ꯂꯩꯕꯥꯛ ꯄꯨꯝꯕꯗ ꯁꯟꯗꯣꯔꯛꯈꯤꯕ ꯀꯣꯚꯤꯗ-19 ꯂꯥꯏꯅꯥ ꯂꯥꯏꯆꯠꯅ ꯃꯃꯥꯡ ꯆꯍꯤꯗ ꯁꯤꯍꯟꯈꯤꯕ ꯃꯤ ꯃꯁꯤꯡꯗꯒꯤ ꯔꯣꯗ ꯑꯦꯛꯁꯤꯗꯦꯟꯠꯇ ꯁꯤꯈꯤꯕ ꯃꯤꯒꯤ ꯃꯁꯤꯡꯅ ꯍꯦꯟꯈꯤ ꯍꯥꯏꯅ ꯇ꯭ꯔꯥꯟꯁꯄꯣꯔꯠ ꯃꯤꯅꯤꯁꯇꯔ ꯅꯤꯇꯤꯟ ꯒꯗꯀꯔꯤꯅ ꯉꯁꯤ ꯐꯣꯡꯗꯣꯛꯈ꯭ꯔꯦ꯫ ꯂꯣꯛ ꯁꯚꯥꯗ ꯉꯁꯤ ꯀ꯭ꯋꯦꯁꯟ ꯑꯋꯥꯔꯒꯤ ꯃꯇꯝꯗ ꯃꯍꯥꯛꯅ ꯋꯥꯐꯝ ꯑꯁꯤ ꯐꯣꯡꯗꯣꯛꯈꯤꯕꯒ ꯂꯣꯏꯅꯅ ꯒꯚꯔꯟꯃꯦꯟꯠꯅ ꯔꯣꯗ ꯑꯦꯛꯁꯤꯗꯦꯟꯠ ꯊꯣꯛꯍꯟꯗꯅꯕ ꯊꯕꯛ ꯊꯧꯔꯝ ꯀꯌꯥ ꯄꯥꯏꯈꯠꯂꯤ ꯑꯃꯗꯤ ꯃꯈꯥ ꯇꯥꯅ ꯂꯥꯏꯕꯛ ꯊꯤꯕ ꯊꯧꯗꯣꯛꯁꯤꯡ ꯑꯁꯤ ꯊꯣꯛꯍꯟꯗꯅꯕꯒꯤꯗꯃꯛ ꯇꯣꯉꯥꯟ ꯇꯣꯉꯥꯟꯕ ꯈꯣꯡꯊꯥꯡꯁꯤꯡꯁꯨ ꯂꯧꯈꯠꯅꯅꯕ ꯁꯦꯝ ꯁꯥꯗꯨꯅ ꯂꯩꯔꯦ꯫ ꯃꯔꯛ ꯑꯁꯤꯗ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯔꯝꯕ MLA 12 ꯗꯤꯁꯀ꯭ꯋꯥꯂꯤꯐꯥꯏ ꯇꯧꯒꯗꯕꯅꯤ ꯍꯥꯏꯕ ꯗꯤꯃꯥꯟ ꯀꯣꯡꯒ꯭ꯔꯦꯁꯀꯤ ꯃꯤꯍꯨꯠꯁꯤꯡꯅ ꯃꯥꯔꯆ 24ꯗ ꯄ꯭ꯔꯦꯁꯤꯗꯦꯟꯠ ꯔꯥꯝꯅꯥꯊ ꯀꯣꯕꯤꯟꯗ ꯎꯅꯗꯨꯅ ꯇꯛꯁꯤꯟꯒꯗꯧꯔꯤ꯫ ꯍꯧꯖꯤꯛ ꯍꯧꯖꯤꯛ ꯁ꯭ꯇꯦꯠ ꯑꯁꯤꯗ ꯂꯩꯔꯤꯕ BJP ꯂꯨꯆꯤꯡꯕ ꯆꯨꯡꯁꯤꯟꯅꯕ ꯂꯩꯉꯥꯛ ꯑꯁꯤꯗ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯔꯝꯕ MLA 12 ꯗꯤꯁꯀ꯭ꯋꯥꯂꯤꯐꯥꯏ ꯇꯧꯒꯗꯕꯅꯤ ꯍꯥꯏꯕ ꯗꯤꯃꯥꯟꯒ ꯃꯔꯤ ꯂꯩꯅꯅ ꯀꯣꯡꯒ꯭ꯔꯦꯁꯀꯤ ꯃꯤꯍꯨꯠꯁꯤꯡꯅ ꯂꯥꯛꯂꯤꯕ ꯃꯥꯔꯆ 24ꯗ ꯂꯩꯕꯥꯛ ꯑꯁꯤꯒꯤ ꯄ꯭ꯔꯦꯁꯤꯗꯦꯟꯠ ꯔꯥꯝꯅꯥꯊ ꯀꯣꯕꯤꯟꯗ ꯎꯅꯗꯨꯅ ꯇꯛꯁꯤꯟꯒꯗꯧꯔꯤ꯫ ꯃꯅꯤꯄꯨꯔꯒꯤ MLA 12 ꯗꯤꯁꯀ꯭ꯋꯥꯂꯤꯐꯥꯏ ꯇꯧꯅꯅꯕ ꯋꯥꯐꯝꯒ ꯃꯔꯤ ꯂꯩꯅꯅ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯃꯅꯤꯄꯨꯔ ꯏꯟꯆꯥꯔꯖꯁꯨ ꯑꯣꯏꯔꯤꯕ ꯚꯛꯇ ꯆꯔꯟ ꯗꯥꯁ ꯑꯃꯗꯤ ꯃꯦꯝꯕꯔ ꯑꯣꯐ ꯄꯥꯔꯂꯤꯌꯥꯃꯦꯟꯠ, MP 10 ꯍꯦꯟꯕꯅ ꯈꯨꯠꯌꯦꯛ ꯄꯤꯗꯨꯅ ꯂꯩꯕꯥꯛ ꯑꯁꯤꯒꯤ ꯄ꯭ꯔꯦꯁꯤꯗꯦꯟꯠ ꯔꯥꯝꯅꯥꯊ ꯀꯣꯕꯤꯟꯗ ꯎꯅꯅꯕ ꯑꯦꯄꯣꯏꯟꯠꯃꯦꯟꯠ ꯄꯤꯕꯤꯌꯨ ꯍꯥꯏꯕ ꯑꯏꯕ ꯆꯦꯔꯣꯜ ꯑꯃ ꯍꯧꯈꯤꯕ ꯃꯥꯔꯆ 10ꯗ ꯄꯤꯁꯤꯟꯈꯤꯕꯅꯤ꯫ ꯆꯦꯔꯣꯜ ꯑꯁꯤꯒꯤ ꯃꯇꯨꯡ ꯏꯟꯅ ꯔꯥꯁꯇ꯭ꯔꯄꯇꯤ ꯚꯕꯟꯒꯤ ꯃꯥꯏꯀꯩꯗꯒꯤ ꯀꯣꯡꯒ꯭ꯔꯦꯁꯀꯤ ꯃꯤꯍꯨꯠꯁꯤꯡꯒ ꯎꯅꯅꯕꯒꯤ ꯃꯇꯝ ꯄꯤꯔꯛꯈ꯭ꯔꯦ ꯍꯥꯏꯔꯦ꯫ ꯄꯥꯎꯆꯦ ꯑꯁꯤꯒ ꯑꯈꯟꯅꯅ ꯋꯥꯔꯤ ꯁꯥꯟꯅꯕ ꯑꯃꯗ ꯀꯣꯡꯒ꯭ꯔꯦꯁ MLA ꯑꯃꯅ ꯍꯥꯏꯈꯤ, ꯃꯅꯤꯄꯨꯔꯗ ꯄꯥꯜꯂꯤꯕ BJPꯅ ꯂꯨꯆꯤꯡꯕ ꯂꯩꯉꯥꯛ ꯑꯁꯤꯅ MLA 12ꯕꯨ ꯄꯥꯔꯂꯤꯌꯥꯃꯦꯟꯇꯔꯤ ꯁꯦꯀ꯭ꯔꯦꯇꯔꯤ ꯍꯥꯞꯈꯤꯕ ꯑꯗꯨ ꯑꯣꯐꯤꯁ ꯑꯣꯐ ꯄ꯭ꯔꯣꯐꯤꯠꯀ ꯃꯔꯤ ꯂꯩꯅꯕꯅ MLAꯁꯤꯡ ꯑꯁꯤ ꯗꯤꯁꯀ꯭ꯋꯥꯂꯤꯐꯥꯏ ꯇꯧꯅꯕ ꯀꯣꯡꯒ꯭ꯔꯦꯁ ꯄꯥꯔꯇꯤꯒꯤ ꯃꯥꯏꯀꯩꯗꯒꯤ ꯉꯁꯤ ꯐꯥꯎꯕ ꯇꯛꯅꯗꯨꯅ ꯂꯥꯛꯂꯤ꯫ ꯃꯅꯤꯄꯨꯔ ꯍꯥꯏ ꯀꯣꯔꯠꯅꯁꯨ MLA 12 parliamentary secretary ꯍꯥꯞꯈꯤꯕ ꯑꯦꯛ ꯑꯃꯗꯤ ꯑꯦꯃꯦꯟꯗꯃꯦꯟ ꯑꯦꯛ ꯑꯅꯤꯃꯛ ꯏꯜꯂꯤꯒꯦꯜ ꯑꯃꯁꯨꯡ ꯑꯟꯀꯟꯁꯇꯤꯇ꯭ꯌꯨꯁꯅꯦꯜ ꯑꯣꯏ ꯍꯥꯏꯈꯤꯕꯒ ꯂꯣꯏꯅꯅ ꯆꯠꯅꯕ ꯌꯥꯔꯣꯏ ꯍꯥꯏꯅꯁꯨ ꯈꯪꯍꯟꯈꯤꯕ ꯂꯩꯈ꯭ꯔꯕꯅꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤꯁꯨ ꯃꯅꯤꯄꯨꯔꯒꯤ ꯒꯚꯔꯅꯔꯗ ꯑꯏꯕ ꯆꯦꯔꯣꯜ ꯄꯤꯁꯤꯟꯗꯨꯅ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯔꯝꯈꯤꯕ MLA 12ꯕꯨ ꯗꯤꯁꯀ꯭ꯋꯥꯂꯤꯐꯥꯏ ꯇꯧꯅꯅꯕ ꯍꯥꯏꯖꯈꯤꯕ ꯂꯩꯔꯦ꯫ ꯑꯗꯨꯕꯨ ꯒꯚꯔꯅꯔꯅ ECIꯒꯤ ꯀꯃꯦꯟ ꯂꯧꯅꯅꯕꯒꯤꯗꯃꯛ ꯃꯇꯝ ꯊꯦꯡꯊꯅ ꯂꯩꯔꯛꯈꯤꯕꯅꯤ꯫ ECIꯒꯤ ꯃꯥꯏꯀꯩꯗꯒꯤꯁꯨ ꯒꯚꯔꯅꯔꯗ ꯃꯈꯣꯏꯒꯤ ꯑꯣꯏꯕ ꯋꯥꯔꯣꯜ ꯄꯤꯔꯛꯈꯤꯕ ꯂꯩꯈ꯭ꯔꯦ ꯍꯥꯏꯔꯦ꯫ ꯑꯗꯨꯕꯨ ECIꯅ ꯀꯔꯤ ꯀꯔꯝꯕ ꯋꯥꯐꯝ ꯊꯝꯂꯛꯈꯤꯕꯒꯦ ꯍꯥꯏꯕꯗꯨꯗꯤ ꯆꯞ ꯆꯥꯅ ꯒꯚꯔꯅꯔꯅ ꯐꯣꯡꯗꯣꯛꯄ ꯂꯩꯇ꯭ꯔꯦ꯫ ꯑꯇꯣꯞꯄ ꯄꯥꯎ ꯑꯃꯗꯁꯨ, ꯒꯚꯔꯟꯃꯦꯟꯠ ꯏꯝꯄ꯭ꯂꯣꯌꯤꯁꯤꯡ ꯄꯨꯕ ꯕꯁꯇ ꯕꯣꯝ ꯄꯣꯈꯥꯏꯍꯟꯕꯗ ꯃꯤꯑꯣꯏ ꯃꯔꯤ ꯁꯤꯔꯦ, ꯍꯦꯂꯤꯀꯣꯞꯇꯔ ꯀꯥꯏꯕꯗ ꯃꯥꯄꯟ ꯁꯤꯔꯦ꯫ ꯑꯐꯒꯥꯅꯤꯁꯇꯥꯟꯒꯤ ꯀꯦꯄꯤꯇꯦꯜ ꯀꯥꯕꯨꯜꯗ ꯁꯒꯣꯜꯁꯦꯟ ꯅꯨꯃꯤꯠꯇ ꯒꯚꯔꯟꯃꯦꯟꯠ ꯏꯝꯄ꯭ꯂꯣꯌꯤꯁꯤꯡ ꯄꯨꯔꯤꯕ ꯕꯁ ꯑꯃꯗ ꯕꯣꯝ ꯄꯣꯈꯥꯏꯍꯟꯗꯨꯅ ꯆꯠꯊꯈꯤꯕ ꯑꯦꯇꯦꯛꯇ ꯃꯤꯑꯣꯏ ꯃꯔꯤ ꯁꯤꯈ꯭ꯔꯦ꯫ ꯑꯃꯔꯣꯝꯗ, ꯌꯨꯝꯁꯀꯩꯁꯒꯤ ꯑꯊꯦꯡꯕꯗ ꯍꯦꯂꯤꯀꯣꯞꯇꯔ ꯑꯃ ꯀꯥꯏꯈꯤꯕ ꯊꯧꯗꯣꯛꯇ ꯑꯐꯒꯥꯟ ꯁꯦꯀ꯭ꯌꯨꯔꯤꯇꯤ ꯐꯣꯔꯁꯀꯤ ꯃꯦꯝꯕꯔ ꯃꯥꯄꯟ ꯁꯤꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ Afghan Ministry of Information and Technologyꯅ ꯏꯝꯄ꯭ꯂꯣꯌꯤꯁꯤꯡ ꯍꯣꯟꯗꯣꯛ ꯍꯣꯟꯖꯤꯟ ꯇꯧꯅꯅꯕ ꯋꯥꯏꯔꯒ ꯁꯤꯖꯤꯟꯅꯕ ꯕꯁ ꯑꯃꯗ ꯕꯣꯝ ꯑꯗꯨ ꯄꯣꯈꯥꯏꯍꯜꯂꯛꯈꯤꯕꯅꯤ ꯍꯥꯏꯅ ꯑꯕꯗꯨꯜ ꯁꯃꯗ ꯍꯃꯤꯗ ꯗꯣꯋꯥ ꯀꯧꯕ ꯃꯤꯅꯤꯁꯇ꯭ꯔꯤ ꯑꯁꯤꯒꯤ ꯑꯦꯗꯚꯥꯏꯖꯔ ꯑꯃꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫